ꯀ꯭ꯂꯤꯅꯤꯛꯀꯤ ꯊꯕꯛ ꯈꯔ ꯂꯣꯏꯁꯤꯜꯂꯝꯂꯒ ꯁꯅꯥꯇꯝꯐꯥ ꯆꯠꯂꯒꯦ ꯍꯥꯏꯅ ꯇꯧꯔꯛꯄꯗ ꯃꯥꯙꯕꯤꯅ ꯅꯨꯄꯤ ꯑꯃ ꯄꯨꯔꯒ ꯆꯪꯂꯛꯏ꯫ "ꯃꯦꯗꯥꯝ, ꯁꯦꯀꯦꯟ ꯐ꯭ꯂꯣꯔꯒꯤ ꯔꯨꯝ ꯅꯝꯕꯔ 16ꯒꯤ ꯄꯦꯁꯦꯟ ꯅꯨꯄꯥ ꯃꯆꯥꯗꯨꯒꯤ ꯃꯃꯥꯅꯤ꯫ ꯃꯦꯗꯥꯝꯕꯨ ꯑꯃꯨꯛꯇ ꯎꯅꯖꯒꯦ ꯍꯥꯏꯃꯟꯕꯗꯒꯤ ꯃꯦꯗꯥꯝꯗ ꯍꯪꯂꯝꯗꯅ ꯍꯦꯛꯇ ꯄꯨꯖꯔꯛꯂꯕꯅꯤ꯫" ꯁꯅꯥ ꯅꯨꯄꯤꯗꯨꯗ ꯌꯦꯡꯂꯒ ꯅꯨꯡꯁꯤꯅ, "ꯏꯃꯥ, ꯀꯔꯤ ꯂꯩꯔꯒꯦ? ꯅꯆꯥꯗ ꯇꯥꯛꯄꯤꯌꯨ꯫" ꯃꯤꯌꯥꯏ ꯆꯜꯂꯤꯕꯤ ꯅꯨꯄꯤꯗꯨ ꯄꯤꯔꯥꯡ ꯊꯥꯡꯕ ꯈꯣꯟꯖꯦꯜꯗ ꯍꯥꯏꯔꯛꯏ, "ꯑꯩꯍꯥꯛ ꯌꯥꯝ ꯂꯥꯏꯔꯔꯦ ꯃꯦꯗꯥꯝ꯫ ꯏꯆꯥꯕꯨ ꯐꯍꯟꯅꯤꯡꯕꯗꯒꯤ ꯍꯣꯁꯄꯤꯇꯥꯜ ꯑꯁꯤꯗꯗꯤ ꯌꯦꯡꯊꯣꯛꯂꯦ, ꯑꯗꯨꯕꯨ꯫" ꯃꯈꯥ ꯇꯥꯕ ꯉꯝꯗ꯭ꯔꯦ꯫ ꯁꯅꯥꯅ ꯇꯞꯅ ꯍꯪꯂꯛꯏ, "ꯑꯗꯨꯕꯨ ꯀꯩꯗꯧꯔꯕ ꯏꯃꯥ? ꯅꯆꯥꯗ ꯁꯦꯡꯅ ꯍꯥꯏꯕꯤꯌꯣ꯫" ꯃꯥꯙꯕꯤꯅ ꯅꯨꯄꯤꯗꯨꯗ ꯏꯪꯒꯤꯠ ꯇꯧꯏ꯫ ꯅꯨꯄꯤꯗꯨ ꯌꯥꯝ ꯆꯤꯡꯅꯅ ꯍꯥꯏꯔꯛꯏ, "ꯃꯦꯗꯥꯝꯒꯤ ꯑꯅꯥ ꯂꯥꯌꯦꯡꯁꯪꯒꯤ ꯄꯩꯁꯥ ꯁꯨꯅ ꯄꯤꯕ ꯉꯝꯂꯣꯏꯗꯧꯔꯦ꯫" ꯊꯧꯅꯥ ꯄꯨꯝꯕ ꯄꯨꯊꯣꯛꯂꯒ ꯍꯥꯏꯔꯛꯄ ꯋꯥꯅꯤ ꯅꯨꯄꯤꯗꯨꯅ꯫ ꯁꯅꯥꯅ ꯉꯥꯏꯍꯥꯛ ꯈꯜꯂꯒ ꯃꯥꯙꯕꯤꯗ ꯍꯥꯏꯔꯛꯏ, "ꯄꯩꯁꯥ ꯀꯌꯥ ꯇꯥꯔꯒꯦ? ꯆꯦꯛ ꯇꯧꯔꯨꯆꯣ, ꯑꯗꯨꯒ ꯁꯤꯗꯒꯤ ꯄꯨꯔꯒ ꯍꯥꯞꯆꯜꯂꯣ꯫" ꯅꯨꯄꯤꯗꯨꯗ ꯑꯃꯨꯛ ꯑꯣꯟꯁꯤꯜꯂꯒ ꯍꯥꯏꯔꯛꯏ, "ꯋꯥꯔꯧꯕꯤꯔꯅꯨ ꯏꯃꯥ, ꯆꯦ ꯆꯥꯡ ꯂꯣꯏꯁꯤꯜꯂꯝꯂꯒ ꯌꯨꯝꯗ ꯍꯟꯅꯕ ꯇꯧꯕꯤꯔꯣ꯫" ꯅꯨꯄꯤꯗꯨꯅ ꯄꯩꯁꯥ ꯈꯔ ꯄꯨꯊꯣꯔꯛꯏ, ꯑꯗꯨꯒ ꯍꯥꯏꯔꯛꯏ, "ꯁꯦ ꯃꯦꯗꯥꯝ, 25,000ꯁꯤꯗꯤ ꯑꯩꯒꯤ ꯂꯩꯖꯕꯅꯤ, ꯁꯤꯗꯤ ꯄꯥꯏꯁꯟꯕꯤꯌꯨ꯫" ꯁꯅꯥꯅ ꯅꯣꯛꯐꯦꯠ ꯇꯧꯔꯒ 500 ꯆꯞꯄꯤ ꯑꯅꯤ ꯂꯧꯈꯠꯂꯒ ꯅꯨꯄꯤꯗꯨꯗ ꯄꯤ꯫ "ꯁꯤ ꯏꯃꯥ, ꯁꯤꯅ ꯍꯟꯕꯒꯤ ꯚꯔꯥ ꯑꯣꯏꯕꯤꯌꯨ꯫" ꯅꯨꯄꯤꯗꯨ ꯑꯋꯥꯕ ꯀꯣꯛꯄꯒꯤ ꯁꯣꯔ ꯑꯃ ꯍꯣꯟꯗꯣꯛꯏ, ꯑꯗꯨꯒ ꯁꯅꯥꯗ ꯍꯥꯏꯔꯛꯏ, "ꯃꯪꯒꯣꯜ ꯑꯣꯏꯕꯤꯌꯨ ꯃꯦꯗꯥꯝ꯫" ꯑꯁꯤꯒꯨꯝꯕ ꯀꯌꯥꯁꯤ ꯇꯠꯇꯅ ꯊꯦꯡꯅꯔꯕ ꯃꯥꯙꯕꯤ ꯃꯕꯨꯛꯇ ꯂꯣꯟꯅ ꯈꯜꯂꯛꯏ, "ꯐꯖꯩꯗ, ꯁꯛꯅ ꯐꯖꯕꯅꯦ, ꯄꯨꯛꯆꯦꯜꯅ ꯇꯞꯄꯅꯦ, ꯅꯨꯄꯤ ꯍꯥꯏꯕ ꯃꯨꯔꯇꯤꯗꯨ ꯎꯠꯄ ꯇꯥꯔꯗꯤ ꯅꯪꯇꯅꯤ꯫" ꯅꯨꯄꯤꯗꯨ ꯀꯥꯗꯨꯗꯒꯤ ꯊꯣꯛꯈ꯭ꯔꯦ꯫ ꯁꯅꯥ ꯈꯨꯗꯛꯇꯨꯗ ꯀꯔꯤꯅꯣꯃ ꯅꯤꯡꯁꯤꯡꯂꯛꯏ꯫ "ꯃꯥꯙꯕꯤ, ꯗꯣꯛꯇꯔ ꯖꯦꯀꯣꯒꯤ ꯃꯅꯥꯛꯇ ꯂꯩꯕ ꯅꯔꯁ ꯑꯅꯤꯗꯣ ꯑꯃꯨꯛꯇ ꯀꯧꯔꯛꯑꯣ꯫" ꯃꯥꯙꯕꯤꯅ "ꯐꯅꯤ ꯃꯦꯗꯥꯝ" ꯍꯥꯏꯔꯒ ꯊꯣꯛꯈ꯭ꯔꯦ꯫ ꯉꯥꯏꯍꯥꯛ ꯂꯩꯔꯒ ꯅꯔꯁ ꯑꯅꯤꯗꯨ ꯆꯪꯂꯛꯏ꯫ "ꯃꯦꯗꯥꯝ, ꯑꯩꯈꯣꯏ ꯑꯃꯨꯛꯇ ꯆꯪꯖꯔꯛꯀꯦ꯫" ꯁꯅꯥꯅ, "ꯂꯦꯡꯁꯤꯟꯕꯤꯔꯛꯑꯣ꯫" ꯅꯔꯁ ꯑꯗꯨꯅ, "ꯀꯔꯤ ꯇꯥꯛꯄꯤꯒꯗꯕ ꯃꯦꯗꯥꯝ?" ꯁꯅꯥꯅ, "ꯁꯤꯁꯇꯔ ꯑꯔꯨꯅꯥ ꯀꯔꯤꯒꯨꯝꯕ ꯈꯔ ꯇꯥꯟꯅꯅꯤꯡꯗꯨꯅ ꯀꯧꯕꯅꯤ꯫" ꯅꯔꯁ ꯑꯗꯨꯅ, "ꯍꯥꯏꯕꯤꯌꯨ ꯃꯦꯗꯥꯝ꯫" ꯁꯅꯥꯅ, "ꯑꯩꯒꯤ ꯀ꯭ꯂꯤꯅꯤꯛꯀꯤ ꯅꯤꯌꯣꯝꯗꯤ ꯃꯌꯥꯝꯗꯒꯤ ꯈꯔ ꯈꯦꯠꯅꯩ ꯍꯥꯏꯕꯗꯨ ꯈꯪꯕꯤꯔꯕꯗꯨꯅꯤ꯫ ꯑꯣꯄꯔꯦꯁꯟꯒꯤ ꯃꯇꯝꯗ ꯗꯔꯀꯥꯔ ꯂꯩꯕ ꯍꯤꯗꯥꯛꯁꯤꯡꯗꯨ ꯄꯦꯁꯦꯟꯅ ꯑꯄꯥꯝꯕ ꯃꯐꯝꯗꯒꯤ ꯈꯖꯤꯛꯇꯪ ꯑꯍꯣꯡꯕ ꯑꯇꯥꯕ ꯌꯦꯡꯂꯒ ꯂꯩꯖꯔꯨꯁꯅꯨ꯫ ꯑꯗꯨꯗꯤ ꯅꯠꯇꯅ ꯑꯩꯈꯣꯏꯗ ꯂꯩꯔꯤꯕ ꯁ꯭ꯇꯥꯐꯁꯤꯡꯅ ꯐꯥꯔꯃꯥꯁꯤꯒ ꯃꯥꯟꯅꯔꯒ ꯍꯤꯗꯥꯛ ꯁꯄ꯭ꯂꯥꯏ ꯇꯧꯁꯤꯟꯕꯁꯤ ꯑꯩ ꯄꯥꯝꯗꯦ꯫ ꯄꯩꯁꯥ ꯍꯥꯏꯕꯁꯤ 2000 2,000ꯗꯪ ꯈꯦꯠꯅꯕꯗ ꯄꯦꯁꯦꯟꯒꯤꯗꯤ ꯌꯥꯝꯅ ꯀꯥꯟꯅꯖꯔꯤꯕꯅꯤ꯫" ꯅꯔꯁ ꯑꯗꯨꯅ, "ꯃꯦꯗꯥꯝ꯫" ꯁꯅꯥꯅ, "ꯑꯩꯈꯣꯏ ꯆꯨꯝꯅꯗ ꯄꯦꯁꯦꯟ ꯑꯃꯁꯨꯡ ꯃꯈꯣꯏꯒꯤ ꯏꯃꯨꯡ ꯃꯅꯨꯡꯕꯨ ꯒꯥꯏꯗꯇꯪ ꯇꯧꯁꯤ꯫" ꯅꯔꯁ ꯑꯗꯨꯅ, "ꯐꯒꯅꯤ ꯃꯦꯗꯥꯝ, ꯑꯩꯈꯣꯏ ꯚꯥꯞ ꯇꯥꯖꯔꯦ꯫" ꯇꯥꯟꯖꯥ ꯑꯗꯨꯗ ꯊꯣꯏꯕ ꯆꯪꯂꯛꯏ꯫ ꯁꯅꯥꯇꯝꯐꯥꯅ ꯅꯔꯁ ꯑꯅꯤꯗꯨꯗ, "ꯐꯔꯦ, ꯑꯗꯨꯗꯤ ꯆꯠꯄꯤꯈꯤꯕ ꯌꯥꯔꯅꯤ꯫" ꯑꯅꯤꯗꯨ ꯊꯣꯛꯈ꯭ꯔꯦ꯫ ꯊꯣꯏꯕ ꯐꯝꯊꯔꯒ ꯃꯆꯥꯗ ꯍꯪꯂꯛꯏ, "ꯀꯩꯗꯧꯔꯦ? ꯃꯈꯣꯏꯕꯨ ꯀꯧꯔꯤꯗꯤ?" ꯁꯅꯥꯅ, "ꯀꯀꯥ, ꯑꯩꯈꯣꯏꯒꯤ ꯀ꯭ꯂꯤꯅꯤꯛꯀꯤ ꯗꯣꯛꯇꯔ ꯅꯔꯁ ꯈꯔꯅ ꯐꯥꯔꯃꯥꯁꯤꯁꯤꯡꯒ ꯃꯥꯟꯅꯔꯒ ꯑꯣꯄꯔꯦꯁꯟ ꯇꯧꯔꯝꯗꯥꯏꯗ ꯍꯤꯗꯥꯛꯁꯤꯡ ꯃꯃꯜ ꯍꯦꯟꯒꯠꯂꯒ ꯌꯣꯟꯁꯤꯜꯂꯤ ꯍꯥꯏꯕꯒꯤ ꯄꯥꯎ ꯑꯃ ꯇꯥꯏ꯫ ꯑꯩꯅ ꯑꯗꯨ ꯇꯧꯍꯟꯅꯤꯡꯗꯦ ꯍꯥꯏꯅ ꯀꯧꯕꯅꯤ꯫ ꯃꯈꯣꯏꯅ ꯍꯥꯏꯕ ꯌꯥꯗ꯭ꯔꯒꯅ ꯄꯦꯁꯦꯟꯁꯤꯡꯗ ꯁꯥꯎꯅꯤꯡꯕꯩ ꯃꯁꯛ ꯎꯠꯂꯤ ꯍꯥꯏ꯫ ꯍꯧꯖꯤꯛꯀꯤ ꯁꯤꯁꯇꯔ ꯑꯅꯤꯗꯨꯅ ꯈꯔ ꯀꯥ ꯍꯦꯟꯅ ꯇꯧꯕ ꯃꯥꯜꯂꯦ, ꯑꯗꯨꯒꯤ ꯀꯧꯕꯅꯤ꯫" ꯊꯣꯏꯕ ꯅꯣꯛꯂꯒ, "ꯑꯇꯩꯗꯤ?" ꯁꯅꯥꯅ, "ꯑꯇꯩꯁꯨ ꯂꯩꯔꯤ ꯄꯣꯠꯅꯤꯗ꯫ ꯅꯍꯥꯟꯃꯨꯛ ꯀꯀꯥꯅ ꯑꯣꯄꯔꯦꯁꯟꯗ ꯆꯪꯒꯗꯕ ꯍꯤꯗꯥꯛꯁꯤꯡ ꯕꯤꯐꯣꯔ 1 ꯗꯦ ꯏꯌꯨ ꯍꯥꯏꯅ ꯗꯣꯛꯇꯔꯁꯤꯡꯗ ꯍꯥꯏꯈꯤꯕꯗꯥꯏꯅꯦ?" ꯊꯣꯏꯕꯅ, "ꯍꯥꯏꯈꯤꯕꯅꯤ꯫ ꯍꯥꯏꯕꯗ ꯅꯠꯇꯦ, ꯆꯦꯗꯁꯨ ꯔꯨꯜ ꯇꯥꯈ꯭ꯔꯕꯅꯤ꯫" ꯁꯅꯥꯅ, "ꯑꯩꯈꯣꯏꯒꯤ ꯗꯣꯛꯇꯔ ꯈꯔꯗꯤ ꯑꯗꯨ ꯍꯧꯖꯤꯛ ꯐꯥꯎꯕ ꯏꯟꯗꯕ ꯌꯥꯎꯔꯤ꯫ ꯑꯣꯄꯔꯦꯁꯟ ꯇꯧꯒꯗꯕ ꯃꯤꯅꯤꯠ ꯈꯔꯒꯤ ꯃꯃꯥꯡꯗ ꯂꯥꯛꯑꯒ ꯏꯕꯁꯨ ꯌꯥꯎꯔꯤ꯫ ꯑꯦꯃꯔꯖꯦꯟꯁꯤꯅ ꯑꯦꯃꯔꯖꯦꯟꯁꯤꯅꯤ꯫ ꯑꯗꯨ ꯅꯠꯇꯅ ꯑꯇꯩ ꯃꯇꯝꯗ ꯀꯀꯥꯅ ꯍꯥꯏꯈꯤꯕ ꯔꯨꯜꯗꯨ ꯆꯞ ꯆꯥꯅ ꯇꯧꯕ꯭ꯔꯥ ꯇꯧꯗꯕ꯭ꯔꯥ ꯍꯥꯏꯕꯗꯨ ꯀꯀꯥꯅ ꯑꯃꯨꯛꯇ ꯆꯦꯛ ꯇꯧꯕꯤꯌꯨ꯫" ꯊꯣꯏꯕꯅ, "ꯏꯆꯥ ꯊꯣꯏꯕꯤꯅ ꯄꯥꯝꯂꯤꯕꯗꯨꯃꯛ ꯀꯀꯥꯅ ꯇꯧꯒꯅꯤ꯫ ꯑꯗꯨꯗꯤ ꯆꯠꯁꯤ ꯌꯨꯝꯗ꯫" ꯁꯅꯥꯅ, "ꯍꯣꯏ, ꯆꯠꯁꯤ ꯀꯀꯥ꯫" ꯊꯣꯏꯕꯅ ꯃꯥꯙꯕꯤꯗ, "ꯃꯥꯙꯕꯤ, ꯅꯪ ꯂꯩꯔꯝꯃꯨꯀꯣ, ꯌꯨꯝꯗ ꯑꯗꯨꯝ ꯂꯩꯅꯤ, ꯗꯔꯀꯥꯔ ꯂꯩꯔꯗꯤ ꯍꯦꯛꯇ ꯀꯧꯔꯛꯑꯣ꯫" ꯃꯥꯙꯕꯤꯅ, "ꯐꯒꯅꯤ ꯁꯥꯔ꯫" ꯃꯃꯥ ꯃꯄꯥꯅ ꯄꯣꯛꯂꯛꯄꯗꯒꯤ ꯑꯐꯕ ꯑꯃꯠꯇ ꯈꯟꯕ ꯉꯝꯗ꯭ꯔꯕ ꯍꯦꯂꯦꯅꯥ ꯑꯃꯗꯤ ꯁꯥꯃꯨꯅꯤ꯫ ꯉꯁꯤꯁꯨ ꯐꯠꯇꯕ ꯑꯗꯨꯝ ꯈꯜꯂꯤ꯫ ꯃꯉꯣꯟꯗ ꯉꯥꯊꯔꯒ ꯐꯝꯂꯤꯕꯤ ꯍꯦꯂꯦꯅꯥꯗ ꯁꯥꯃꯨꯅ ꯍꯥꯏꯔꯛꯏ, "ꯃꯆꯥꯅꯨꯄꯤꯕꯨ ꯀꯟꯅ ꯁꯦꯟꯅꯔꯤꯕ ꯊꯣꯏꯕꯁꯤ ꯍꯥꯟꯅ ꯂꯣꯏꯁꯤꯟꯕꯗꯤ ꯀꯝꯗꯧꯋꯦ? ꯃꯥ ꯍꯥꯟꯅ ꯂꯣꯏꯁꯤꯜꯂꯒ ꯅꯪꯅ ꯁꯨꯔꯖꯀꯥꯟꯇꯗ ꯂꯨꯍꯣꯡꯅꯕ, ꯑꯗꯨꯗꯩꯗꯤ ꯁꯅꯥꯇꯝꯐꯥ ꯑꯩ ꯈꯨꯠꯇ ꯇꯥꯔꯅꯤ꯫" ꯍꯦꯂꯦꯅꯥꯅ, "ꯁꯨꯔꯖꯀꯥꯟꯇꯅ ꯈꯪꯂꯛꯂꯗꯤ ꯀꯃꯥꯏꯅ ꯇꯧꯕ?" ꯁꯥꯃꯨꯅ, "ꯈꯪꯍꯟꯗꯅ ꯂꯣꯏꯁꯤꯟꯒꯗꯕꯅꯤ꯫ ꯏꯕꯥꯅꯤꯗꯩ ꯍꯦꯟꯅ ꯀꯅꯥꯝꯇ ꯈꯪꯍꯟꯕ ꯌꯥꯗꯦ꯫" ꯍꯦꯂꯦꯅꯥꯅ, "ꯍꯣꯏ, ꯑꯗꯨꯗꯤ ꯀꯃꯥꯏꯅ ꯇꯧꯅꯤ?" ꯁꯥꯃꯨꯅ, "ꯑꯩꯅ ꯊꯣꯛꯄ ꯇꯧꯒꯦ, ꯅꯪꯒꯤꯗꯤ ꯂꯨꯍꯣꯡꯕꯗꯨꯗꯪꯅꯤ꯫" ꯍꯦꯂꯦꯅꯥꯅ, "ꯑꯗꯨꯁꯨ ꯀꯨꯏꯔꯔꯣꯏ, ꯁꯣꯏꯗ꯭ꯔꯕꯅꯤ꯫" ꯁꯥꯃꯨꯅ, "ꯐꯔꯦ, ꯑꯗꯨꯗꯤ ꯄꯥꯎ ꯅꯨꯡꯉꯥꯏꯕ ꯉꯥꯛꯇ ꯉꯥꯏꯔꯕꯅꯤꯅ ꯉꯁꯤꯗꯤ ꯑꯩꯒ ꯂꯩꯔꯁꯤ, ꯍꯌꯦꯡ ꯍꯜꯂꯣ꯫" ꯍꯦꯂꯦꯅꯥꯅ, ꯉꯁꯤꯗꯤ ꯇꯣꯛꯂꯁꯤ, ꯑꯩ ꯌꯨꯝꯗ ꯕꯕꯥꯒ ꯋꯥꯔꯤ ꯁꯥꯟꯅꯔꯨꯒꯦ꯫" ꯁꯤ ꯍꯥꯏꯔꯝꯂꯒ ꯄꯣꯔꯣꯡꯊꯣꯛꯄꯤ ꯍꯦꯂꯦꯅꯥꯗꯨ ꯒꯥꯔꯤ ꯊꯧꯔꯒ ꯆꯠꯈ꯭ꯔꯦ꯫ ꯃꯌꯨꯝꯗ ꯃꯄꯥꯒꯤ ꯃꯅꯥꯛꯇ ꯆꯪꯂꯛꯏ꯫ "ꯕꯕꯥ, ꯂꯨꯍꯣꯡꯕꯒꯤ ꯋꯥꯐꯝꯗꯨ ꯀꯝꯗꯧꯔꯒꯦ?" ꯔꯥꯖꯦꯟ ꯁꯥꯎꯅꯤꯡꯅ, "ꯃꯁꯤꯒꯤ ꯁꯨꯔꯖꯀꯥꯟꯇ ꯍꯥꯏꯕ ꯑꯉꯥꯡꯁꯤ ꯑꯐꯕ ꯑꯣꯏꯔꯣꯏꯗꯣꯔꯤ, ꯃꯕꯨꯛ ꯌꯥꯝꯅ ꯂꯨꯗꯣꯔꯤ꯫" ꯍꯦꯂꯦꯅꯥꯅ, "ꯀꯩꯗꯧꯔꯒꯦ?" ꯔꯥꯖꯦꯟꯅ, "ꯃꯄꯥꯒꯤ ꯂꯟ ꯊꯨꯝ ꯀꯔꯕꯥꯔ ꯅꯨꯡꯕꯥꯔ ꯃꯥꯅ ꯂꯣꯏꯅ ꯄꯥꯏꯁꯤꯟꯈ꯭ꯔꯦ꯫ ꯑꯅꯧꯕ ꯍꯧꯔꯛꯄꯅꯦꯅ ꯁꯤꯀꯤ ꯑꯃꯐꯥꯎ ꯄꯥꯊꯣꯛꯈꯤꯗ꯭ꯔꯦ꯫ ꯑꯩꯅ ꯂꯥꯛꯂꯤꯕ ꯏꯂꯦꯛꯁꯟꯁꯤꯒꯤ ꯍꯥꯟꯅꯒꯤ ꯍꯥꯟꯅꯒꯨꯝ ꯅꯪꯒꯤ ꯕꯕꯥ ꯁꯨꯔꯖꯃꯅꯤꯗ ꯀ꯭ꯔꯣꯔ 1ꯇ ꯄꯤꯌꯨ ꯍꯥꯏꯕꯅꯤ꯫ ꯑꯗꯨꯕꯨ ꯀꯥꯟꯇꯗ ꯍꯪꯉꯛꯈꯤꯒꯦ ꯍꯥꯏꯔꯛꯂꯤꯕꯅꯤ꯫" ꯍꯦꯂꯦꯅꯥꯅ, "ꯃꯈꯥꯗꯤ?" ꯔꯥꯖꯦꯟꯅ, "ꯍꯥꯏꯕ ꯉꯝꯗ꯭ꯔꯤ꯫" ꯍꯦꯂꯦꯅꯥꯅ, "ꯑꯗꯨꯅꯕꯨ ꯑꯩꯅ ꯂꯨꯍꯣꯡꯕꯁꯤ ꯏꯂꯦꯛꯁꯟ ꯃꯃꯥꯡꯗ ꯇꯛꯁꯤꯜꯂꯨ ꯍꯥꯏꯔꯤꯁꯤꯅꯤ꯫ ꯑꯗꯨ ꯑꯣꯏꯔꯗꯤ ꯕꯕꯥꯅ ꯄꯩꯁꯥ ꯄꯨꯕꯒꯤ ꯃꯊꯧ ꯑꯣꯏꯔꯔꯣꯏ꯫" ꯔꯥꯖꯦꯟ ꯃꯨꯟꯅ ꯈꯜꯂꯒ ꯍꯥꯏꯔꯛꯏ, "ꯍꯣꯏ, ꯑꯗꯨꯅ ꯐꯔꯅꯤ꯫ ꯑꯩ ꯇꯧꯒꯦ꯫ ꯅꯪ ꯕꯕꯥ ꯁꯨꯔꯖꯃꯅꯤ ꯂꯥꯛꯀꯅꯤ ꯍꯥꯏꯕꯅꯤ꯫" ꯅꯨꯡꯊꯤꯜꯗ ꯁꯨꯔꯖꯃꯅꯤꯒ ꯔꯥꯖꯦꯟꯒ ꯋꯥꯔꯤ ꯁꯥꯟꯅꯔꯤ꯫ ꯔꯥꯖꯦꯟꯅ, "ꯏꯇꯥꯎ, ꯂꯨꯍꯣꯡꯕꯁꯤ ꯑꯩꯗꯤ ꯊꯨꯖꯤꯟꯕ ꯄꯥꯝꯃꯤ, ꯀꯩ ꯍꯥꯏꯒꯦ?" ꯁꯨꯔꯖꯃꯅꯤꯅ, "ꯍꯣꯏ ꯏꯇꯥꯎ, ꯑꯩꯁꯨ ꯄꯥꯝꯂꯤꯕꯅꯤ꯫ ꯑꯗꯨꯗ ꯃꯃꯥꯒꯤ ꯃꯁꯥꯁꯤ ꯏꯈꯟ ꯀꯟꯈꯠꯇꯕꯁꯤꯗ ꯈꯟꯖꯥꯟꯅꯕꯅꯤ꯫" ꯔꯥꯖꯦꯟꯅ, "ꯑꯗꯨꯗꯤ ꯑꯃꯨꯛꯇ ꯇꯥꯟꯅꯊꯣꯛꯄꯤꯔꯣ꯫ ꯑꯗꯨ ꯑꯣꯏꯔꯗꯤ ꯃꯃꯥꯒꯤ ꯁꯦꯕꯥꯁꯨ ꯏꯆꯥꯅꯨꯄꯤꯅ ꯇꯧꯖꯔꯅꯤ꯫ ꯑꯗꯨꯒ ꯃꯈꯣꯏ ꯑꯅꯤꯅ ꯑꯃꯠꯇ ꯑꯣꯏꯈ꯭ꯔꯕꯗꯤ ꯑꯩꯒꯤ ꯚꯣꯠꯁꯤꯗꯁꯨ ꯏꯇꯥꯎ ꯏꯕꯥꯅꯤ ꯈꯔ ꯌꯦꯡꯂꯅꯤ꯫" ꯁꯨꯔꯖꯃꯅꯤꯅ, "ꯑꯆꯨꯝꯕꯅꯤ, ꯑꯗꯨꯕꯨ ꯃꯃꯥꯒ ꯑꯃꯨꯛꯇꯪꯗꯤ꯫" ꯔꯥꯖꯦꯟꯅ, "ꯍꯣꯏ, ꯍꯣꯏ, ꯑꯗꯨꯝꯅ ꯇꯧꯕꯤꯔꯣ꯫" ꯁꯨꯔꯖꯃꯅꯤꯅ, "ꯍꯣꯏ ꯏꯇꯥꯎ, ꯑꯗꯨꯃꯥꯏꯅ ꯇꯧꯔꯁꯤ꯫ ꯑꯗꯨꯗꯤ ꯑꯩ ꯑꯃꯨꯛ ꯌꯧꯖꯈ꯭ꯔꯒꯦ꯫" ꯔꯥꯖꯦꯟꯅ, "ꯐꯅꯤ, ꯐꯅꯤ꯫" ꯁꯨꯔꯖꯃꯅꯤ ꯆꯠꯈ꯭ꯔꯦ꯫ ꯔꯥꯖꯦꯟ ꯏ ꯀꯥꯅ ꯂꯩꯍꯧꯔꯦ꯫ ꯅꯨꯃꯤꯗꯥꯡ ꯁꯨꯔꯖꯀꯥꯟꯇꯒ ꯃꯃꯥꯒ ꯆꯥꯛ ꯇꯣꯛꯄꯒꯤ ꯐꯝꯃꯤꯟꯅꯔꯤ꯫ ꯁꯨꯔꯖꯃꯅꯤꯁꯨ ꯆꯪꯂꯛꯏ꯫ ꯃꯅꯤꯁꯅꯥꯅ, "ꯅꯪꯒꯤ ꯊꯕꯛꯁꯤꯡꯗꯨ ꯑꯗꯨꯝ ꯐꯖꯅ ꯆꯠꯂꯤꯕ ꯅꯠꯇ꯭ꯔꯥ?" ꯁꯨꯔꯖꯀꯥꯟꯇꯅ, "ꯍꯣꯏ ꯏꯃꯥ, ꯏꯃꯥꯅ ꯍꯥꯏꯕ ꯊꯪꯒꯥꯜ ꯕꯖꯥꯔꯒꯤ ꯗꯨꯀꯥꯟꯗꯨꯁꯨ ꯂꯣꯏꯁꯤꯟꯖꯔꯦ꯫ ꯆꯦꯗꯨ ꯏꯃꯥꯒꯤ ꯎꯄꯨ ꯃꯆꯥꯗꯨꯗ ꯍꯥꯞꯂꯝꯂꯕꯅꯤ꯫ ꯏꯃꯥꯅ ꯁꯪꯕ ꯃꯇꯝꯗ ꯌꯦꯡꯕꯤꯔꯣ꯫" ꯁꯨꯔꯖꯃꯅꯤꯅ, "ꯅꯃꯥ ꯅꯆꯥ ꯄꯨꯟꯅ ꯂꯩꯔꯝꯕ ꯌꯥꯝ ꯐꯔꯦ꯫ ꯋꯥ ꯈꯔ ꯇꯥꯟꯅꯒꯗꯕꯅꯤ꯫" ꯁꯨꯔꯖꯀꯥꯟꯇꯅ, "ꯀꯔꯤ ꯑꯣꯏꯔꯕꯅꯣ ꯕꯕꯥ?" ꯁꯨꯔꯖꯃꯅꯤꯅ, "ꯅꯪꯒꯤ ꯕꯕꯥ ꯔꯥꯖꯦꯟꯅ ꯅꯈꯣꯏ ꯑꯅꯤꯒꯤ ꯂꯨꯍꯣꯡꯕꯁꯤ ꯚꯣꯠ ꯃꯃꯥꯡꯗ ꯇꯧꯁꯤ ꯍꯥꯏꯔꯤ꯫ ꯑꯩꯅ ꯅꯃꯥꯒ ꯇꯥꯟꯅꯈꯤꯒꯦꯗꯤ ꯍꯥꯏꯔꯝꯕꯅꯤ꯫" ꯃꯅꯤꯁꯅꯥꯅ, "ꯃꯣꯏ ꯕꯕꯥ ꯑꯗꯨꯛ ꯌꯥꯝꯅ ꯊꯨꯖꯤꯟꯒꯗꯧꯔꯤꯕ ꯀꯔꯤꯒꯤꯅꯣ? ꯏꯆꯥꯅ ꯕꯕꯥꯒꯤ ꯊꯕꯛꯁꯤ ꯄꯥꯏꯕꯗ ꯉꯥꯏꯔꯤ꯫ ꯀꯔꯤꯒꯤ ꯑꯗꯨꯛ ꯇꯥꯍꯥ ꯇꯥꯍꯥꯒꯗꯧꯔꯤꯕꯅꯣ? ꯃꯇꯝ ꯌꯥꯝꯅ ꯂꯩꯔꯤꯁꯤꯗꯤ꯫" ꯁꯨꯔꯖꯃꯅꯤꯅ, ꯅꯪꯅ ꯍꯟꯗꯛ ꯃꯔꯛ ꯂꯨꯍꯣꯡꯕꯒꯤ ꯋꯥꯐꯝꯁꯤꯗ ꯑꯗꯨꯛ ꯃꯔꯩ ꯇꯧꯔꯤꯁꯤꯅ ꯀꯔꯤꯒꯤꯅꯣ ꯃꯃꯥ?" ꯃꯅꯤꯁꯅꯥꯅ, "ꯃꯔꯩꯒꯤ ꯋꯥ ꯅꯠꯆꯗꯦ, ꯅꯆꯥꯒꯤ ꯐꯤꯔꯦꯞ ꯑꯃ ꯂꯦꯞꯈꯤꯁꯅꯨ꯫ ꯂꯨꯍꯣꯡꯕ ꯍꯥꯏꯕꯁꯤ ꯇꯔꯥꯏ ꯇꯔꯥꯏ ꯍꯦꯛ ꯍꯣꯡꯕ ꯌꯥꯕ ꯅꯠꯇꯦ꯫ ꯃꯣꯏ ꯕꯕꯥ ꯚꯣꯠꯀ ꯂꯨꯍꯣꯡꯕꯒ ꯃꯔꯤ ꯂꯩꯅꯍꯟꯒꯗꯧꯔꯤꯕꯁꯤ ꯀꯔꯤꯒꯤꯅꯣ?" ꯁꯨꯔꯖꯃꯅꯤꯅ, "ꯀꯩꯅꯣ ꯃꯃꯥ, ꯍꯣꯡꯕꯤꯔꯁꯨ ꯀꯩꯁꯨ ꯀꯥꯏꯗꯦꯅ꯫ ꯏꯇꯥꯎꯒꯤ ꯃꯍꯨꯠ ꯏꯆꯥꯅ ꯁꯤꯟꯖꯔꯗꯤ ꯃꯥꯁꯨ ꯃꯀꯣꯛ ꯁꯥꯕꯗꯨ ꯈꯤꯇꯪ ꯑꯣꯏꯔꯁꯨ ꯐꯅꯤꯗꯅ꯫ ꯑꯗꯨꯒ ꯄꯩꯁꯥꯁꯨ ꯀ꯭ꯔꯣꯔ ꯑꯃꯇ ꯄꯤꯌꯨ ꯍꯥꯏꯔꯤ, ꯑꯗꯨꯁꯨ ꯑꯃꯨꯛꯇ ꯄꯤꯕꯤꯈꯣ ꯅꯨꯄꯥ ꯃꯆꯥ꯫" ꯃꯅꯤꯁꯅꯥ ꯃꯆꯤꯡ ꯂꯥꯛꯏ꯫ "ꯀꯗꯥꯏꯗꯒꯤ ꯄꯩꯁꯥꯅꯣ ꯃꯣꯏ ꯕꯕꯥ? ꯉꯔꯥꯡ ꯅꯍꯥꯟꯇꯁꯨ ꯗꯨꯀꯥꯟ ꯑꯃ ꯂꯧꯕꯇ ꯉꯥꯏꯔꯤ꯫ ꯍꯥꯟꯅꯒꯤ ꯗꯨꯀꯥꯟꯁꯤꯡꯁꯤꯁꯨ ꯏꯟꯚꯦꯁ ꯇꯧꯗꯕ ꯌꯥꯔꯤꯕ꯭ꯔꯥ? ꯏꯆꯥꯅ ꯑꯗꯨꯛ ꯌꯥꯝꯕ ꯄꯩꯁꯥꯗꯨ ꯂꯧꯊꯣꯛꯈ꯭ꯔꯕꯗꯤ ꯃꯥꯒꯤ ꯃꯈꯨꯠꯇ ꯀꯌꯥ ꯂꯩꯍꯧꯒꯗꯧꯔꯤꯕꯅꯣ? ꯃꯣꯏꯒꯤ ꯚꯣꯠꯀꯤ ꯑꯩꯈꯣꯏꯒꯤ ꯃꯥꯜ ꯆꯥꯡ ꯄꯨꯝꯕ ꯀꯥꯏꯔꯣꯏꯗ꯭ꯔꯥ?" ꯁꯨꯔꯖꯃꯅꯤꯅ, "ꯍꯥꯏ ꯃꯃꯥ, ꯃꯔꯨꯞꯅꯤꯅꯦ, ꯇꯤꯟꯅ ꯆꯥꯟꯅꯕꯅꯤꯅꯦ ꯅꯪꯕꯣ꯫ ꯀꯔꯤꯒꯤꯅꯣ ꯃꯁꯤ ꯑꯁꯨꯛ ꯁꯧ ꯁꯧ ꯂꯥꯎꯔꯤꯁꯤꯕꯣ?" ꯃꯅꯤꯁꯅꯥꯅ, "ꯍꯣ, ꯃꯔꯨꯞꯅꯤ ꯍꯥꯏꯕ ꯑꯩꯁꯨ ꯈꯪꯖꯩ꯫ ꯑꯗꯨꯕꯨ ꯇꯧꯕ ꯌꯥꯕ ꯇꯧꯈ꯭ꯔꯦ꯫ ꯍꯧꯖꯤꯛ ꯑꯉꯥꯡ ꯊꯕꯛ ꯍꯧꯕꯇ ꯉꯥꯏꯔꯤ꯫ ꯍꯤꯁꯥꯞ ꯀꯤꯇꯥꯞ ꯐꯖꯅ ꯇꯧꯗꯅ ꯀꯗꯥꯏꯗꯒꯤ ꯁꯦꯜ ꯂꯧꯈꯠꯇꯣꯏꯅꯣ? ꯃꯣꯏ ꯕꯕꯥꯒꯤ ꯂꯩꯔꯒ ꯄꯤꯈ꯭ꯔꯣ, ꯑꯩꯈꯣꯏꯒꯤꯗꯤ ꯂꯩꯇ꯭ꯔꯦ꯫" ꯁꯨꯔꯖꯃꯅꯤꯅ, "ꯑꯦ, ꯃꯁꯤ ꯉꯁꯤ ꯃꯆꯤꯟꯁꯤ ꯌꯦꯡꯉꯨꯅꯦꯍꯦ, ꯀꯩ ꯀꯥꯟꯗꯕꯗ? ꯑꯩ ꯄꯩꯁꯥ ꯉꯥꯛꯇꯅꯤ ꯅꯣꯏꯅ ꯄ꯭ꯔꯣꯄꯥꯏꯇꯔ ꯁꯥꯔꯤꯗꯣ ꯀꯔꯤꯒꯤꯅꯣ ꯍꯥ?" ꯁꯨꯔꯖꯀꯥꯟꯇꯅ ꯈꯥꯝꯂꯛꯏ, "ꯏꯃꯥ, ꯇꯣꯛꯄꯤꯔꯣ, ꯀꯩꯗꯧꯔꯒꯦ? ꯕꯕꯥꯅ ꯄꯤꯅꯤ ꯍꯥꯏꯗꯣꯛꯈ꯭ꯔꯕꯅꯤꯅ꯫" ꯃꯅꯤꯁꯅꯥꯅ, "ꯍꯩ, ꯇꯥꯅꯤꯡꯗꯦ, ꯇꯨꯃꯤꯟ ꯂꯩꯌꯨ꯫ ꯑꯉꯥꯡꯅ ꯀꯩ ꯈꯪꯗꯅ? ꯃꯥ ꯃꯊꯟꯇꯅ ꯇꯥꯟꯕ ꯄꯩꯁꯥ ꯅꯠꯇꯦ꯫ ꯐꯤꯕꯝꯁꯤ ꯑꯣꯏꯅꯕ ꯍꯣꯠꯅꯕꯗ ꯑꯩꯒꯤꯁꯨ ꯌꯥꯝꯅ ꯑꯆꯧꯕ ꯗꯥꯏꯇ ꯌꯥꯎꯈ꯭ꯔꯕꯖꯥꯠꯅꯤ꯫ ꯅꯙꯧ ꯏꯕꯨꯡꯉꯣꯅ ꯃꯅꯤꯁꯅꯥ ꯑꯩꯒꯤ ꯒꯨꯟ ꯈꯪꯗꯨꯅ ꯏꯃꯧꯇꯅꯤ ꯍꯥꯏꯗꯨꯅ ꯂꯟ ꯊꯨꯝ ꯄꯨꯝꯕ ꯑꯩꯒꯤ ꯈꯨꯠꯇ ꯉꯧꯔꯣꯛ ꯉꯧꯅ ꯁꯤꯟꯅꯔꯝꯂꯤꯕꯅꯤ꯫ ꯅꯪꯒꯤ ꯕꯕꯥꯗ ꯁꯤꯀꯤ ꯑꯃ ꯄꯤꯔꯝꯕ ꯅꯠꯇꯦ꯫ ꯅꯙꯧꯒꯤ ꯃꯔꯜꯁꯤ ꯂꯨꯄꯥ ꯑꯃꯐꯥꯎ ꯃꯥꯡꯍꯟꯕ ꯌꯥꯔꯣꯏ ꯅꯣꯏꯅ꯫" ꯁꯨꯔꯖꯃꯅꯤ ꯅꯣꯛꯊꯣꯔꯛꯏ꯫ "ꯃꯁꯤ ꯃꯍꯥ ꯍꯤꯡꯆꯥꯕꯤꯅꯤꯀꯣ꯫ ꯑꯩꯗꯤ ꯌꯥꯝ ꯐꯕꯣꯏ ꯅꯤꯡꯂꯨꯔꯦ꯫ ꯐꯠꯂꯝꯗ꯭ꯔꯦꯅꯦ ꯃꯁꯤ ꯏꯕꯨꯡꯉꯣ꯫" ꯁꯨꯔꯖꯀꯥꯟꯇꯁꯨ ꯅꯣꯛꯏ꯫ ꯃꯅꯤꯁꯅꯥ ꯊꯧꯁꯥꯗꯅ ꯍꯥꯏꯔꯛꯏ, "ꯍꯣ, ꯐꯠꯇꯦ, ꯐꯠꯇꯦ꯫ ꯀꯅꯥꯅꯕꯨ ꯈꯥꯡ ꯂꯥꯛꯄ ꯉꯝꯗꯣꯏꯅꯣ? ꯃꯔꯨꯞꯅꯤ, ꯃꯔꯨꯞꯅꯤꯅ ꯌꯨꯝꯒꯤ ꯑꯐ ꯐꯠꯇꯒ ꯑꯝꯇ ꯈꯪꯖꯤꯜꯂꯛꯇ꯭ꯔꯦ꯫ ꯃꯣꯏꯗ ꯑꯣꯏꯅ ꯂꯩꯒꯦꯒ ꯂꯩꯔꯨꯔꯣ꯫ ꯑꯩ ꯌꯥꯝ ꯇꯜꯂꯛꯀꯗꯧꯔꯤ꯫" ꯁꯨꯔꯖꯃꯅꯤꯅ, "ꯑꯣ, ꯐꯩ, ꯐꯩ꯫ ꯅꯪ ꯉꯁꯤꯗꯒꯤ ꯅꯃꯥꯟꯅꯕꯤ ꯑꯃꯇꯪ ꯇꯤꯟꯅꯧ꯫ ꯑꯩꯅ ꯀꯩꯗꯧꯒꯦ ꯌꯦꯡꯉꯨ꯫" ꯁꯨꯔꯖꯀꯥꯟꯇ ꯑꯃꯨꯛꯁꯨ ꯅꯣꯛꯂꯛꯏ꯫ ꯃꯅꯤꯁꯅꯥꯅ, "ꯏ!" ꯁꯨꯔꯖꯃꯅꯤꯅ, "ꯇꯨꯃꯤꯟ ꯂꯩꯌꯨ, ꯅꯆꯤꯟ ꯈꯨꯝꯒꯅꯨ, ꯀꯩ ꯀꯥꯟꯗꯕꯗ꯫" ꯁꯨꯔꯖꯃꯅꯤ ꯁꯥꯎꯖꯟꯅꯔꯒ ꯊꯣꯛꯈꯤ꯫ ꯅꯨꯃꯤꯠ ꯑꯗꯨ ꯅꯣꯡꯃ ꯆꯨꯞꯅ ꯅꯣꯡ ꯍꯩꯊꯔꯝꯃꯤ꯫ ꯅꯨꯃꯤꯠ ꯇꯥꯁꯤꯜꯂꯛꯂꯦ꯫ ꯇꯥꯏꯕꯪ ꯖꯤꯕ ꯄꯨꯝꯅꯃꯛ ꯃꯄꯥꯟ ꯊꯣꯛꯄ ꯇꯟꯅꯕ ꯃꯇꯝꯅꯤ꯫ ꯁꯅꯥꯒ ꯃꯥꯏ ꯀꯀꯥ ꯊꯣꯏꯕꯒ ꯋꯥꯔꯤ ꯁꯥꯟꯅꯔꯤ꯫ ꯁꯅꯥꯅ, "ꯀꯀꯥ, ꯅꯍꯥꯟ ꯅꯨꯄꯥ ꯑꯃ ꯃꯈꯥꯒꯤ ꯀꯥꯗꯨꯗ ꯐꯥꯔꯃꯥꯁꯤ ꯇꯧꯒꯦ ꯍꯥꯏꯔꯝꯕꯗꯨ ꯀꯝꯗꯧꯈ꯭ꯔꯒꯦ?" ꯊꯣꯏꯕꯅ, "ꯃꯗꯨ ꯀꯀꯥꯅ ꯈꯟꯕꯗ ꯅꯥꯇꯩ ꯆꯥꯕ ꯅꯨꯄꯥ ꯃꯥꯟꯗꯦ ꯊꯣꯏꯕꯤ, ꯒꯨꯂꯤ ꯆꯥꯕ ꯃꯥꯜꯂꯦ꯫" ꯁꯅꯥꯅ, "ꯑꯗꯨ ꯑꯣꯏꯔꯗꯤ ꯇꯣꯛꯂꯣ ꯀꯀꯥ, ꯍꯌꯦꯡ ꯃꯊꯥ ꯌꯥꯝ ꯁꯥꯟꯅꯅꯤ꯫" ꯊꯣꯏꯕꯅ, "ꯑꯗꯨꯅꯤ ꯀꯀꯥꯅ ꯈꯜꯂꯤꯕꯁꯨ꯫ ꯏꯆꯥꯕꯨ ꯍꯟꯗꯛꯁꯤ ꯅꯊ꯭ꯋꯥꯏ ꯅꯨꯡꯉꯥꯏꯇꯅ ꯎꯏ, ꯀꯔꯤꯒꯤꯅꯣ? ꯅꯍꯥꯟ ꯁꯨꯔꯖꯀꯥꯟꯇꯒꯤ ꯃꯄꯥꯅ ꯑꯩꯉꯣꯟꯗ ꯉꯥꯡꯕꯒꯤꯔꯥ?" ꯁꯅꯥꯅ, "ꯀꯩꯁꯨ ꯇꯧꯗꯦꯗ, ꯑꯗꯨꯕꯨ ꯑꯩꯒꯤ ꯀꯀꯥꯕꯨ ꯃꯈꯣꯏꯅ ꯑꯗꯨꯃꯥꯏꯅ ꯑꯩꯒꯤ ꯏꯃꯥꯡꯗ ꯉꯥꯡꯕꯗꯤ ꯑꯩꯅ ꯃꯈꯣꯏꯕꯨꯁꯨ ꯏꯀꯥꯏ ꯈꯨꯝꯅꯕ ꯉꯝꯂꯣꯏ꯫" ꯊꯣꯏꯕꯅ, "ꯍꯦꯗꯥ, ꯀꯩꯁꯨ ꯈꯜꯂꯨꯅꯨ ꯏꯆꯥꯁꯤꯗꯤ꯫ ꯁꯨꯔꯖꯃꯅꯤ ꯑꯗꯨ ꯍꯥꯛꯅ ꯐꯠꯇꯕ ꯃꯤ ꯅꯠꯇꯦ꯫ ꯍꯟꯗꯛꯇꯤ ꯔꯥꯖꯦꯟꯁꯨ ꯚꯣꯠ ꯀꯥꯒꯗꯕ ꯃꯥꯟꯗꯦ꯫ ꯃꯈꯣꯏꯒꯤ ꯅꯥꯎꯔꯤꯌꯥ ꯄꯥꯈꯪꯂꯥꯛꯄ ꯀꯦꯟꯗ꯭ꯔꯒꯤ ꯃꯥꯒꯤ ꯂꯝꯕꯥ ꯑꯣꯏꯅ ꯆꯣꯡꯊꯣꯔꯛꯂꯤꯕ ꯗꯥꯃꯣꯗꯣꯔꯗꯨ ꯑꯔꯥꯏꯕ ꯅꯠꯇꯦ, ꯌꯥꯝꯅ ꯀꯜꯂꯤ ꯍꯥꯏꯅꯔꯤ꯫" ꯁꯅꯥꯅ, "ꯑꯗꯨ ꯑꯣꯏꯔꯁꯨ ꯀꯀꯥ, ꯍꯧꯖꯤꯛꯀꯤ ꯚꯣꯠꯄꯨ ꯀꯩꯅꯣ? ꯀ꯭ꯋꯥꯂꯤꯐꯤꯀꯦꯁꯟ ꯌꯦꯡꯅꯗ꯭ꯔꯦ, ꯑꯥꯏ ꯃꯤꯟ, ꯀ꯭ꯋꯥꯂꯤꯇꯤ ꯌꯦꯡꯅꯗ꯭ꯔꯦ, ꯀ꯭ꯋꯥꯟꯇꯤꯇꯤ ꯌꯦꯡꯅꯔꯦ꯫ ꯄꯩꯁꯥꯅ ꯂꯣꯏꯅ ꯂꯩꯔꯦ꯫ ꯗꯥꯃꯣꯗꯣꯔ ꯐꯅꯌꯥꯝ ꯀꯜꯂꯕꯁꯨ ꯔꯥꯖꯦꯟꯒꯤ ꯄꯩꯁꯥ ꯋꯥꯠꯇꯦ, ꯁꯤꯅꯤ ꯂꯨꯔꯤꯕ꯫" ꯊꯣꯏꯕꯅ, "ꯀꯔꯝꯅ?" ꯁꯅꯥꯅ, "ꯃꯥꯒꯤ ꯚꯣꯠꯀꯤ ꯄꯩꯁꯥꯗꯤ ꯇꯥꯃꯣ ꯁꯨꯔꯖꯀꯥꯟꯇꯒꯤ ꯕꯕꯥꯅ ꯑꯌꯥꯝꯕ ꯄꯨꯊꯣꯛꯄꯅꯤ꯫" ꯊꯣꯏꯕꯅ, "ꯑꯣ ꯑꯣ, ꯑꯗꯨ ꯑꯣꯏꯔꯕꯗꯤ ꯈꯪꯗ꯭ꯔꯦ꯫ ꯍꯣꯏꯗ, ꯃꯥꯅ ꯃꯥꯅ ꯊꯣꯛꯄ ꯍꯥꯏꯗꯨꯅꯤ, ꯏꯄꯥ ꯏꯆꯥꯅ ꯑꯗꯨ ꯈꯟꯅꯤꯡꯉꯥꯏ ꯑꯣꯏꯗꯦꯁꯦ꯫" ꯁꯅꯥꯅ, "ꯍꯣꯏ ꯀꯀꯥ꯫" ꯊꯣꯏꯕꯅ, "ꯏꯆꯥ ꯊꯣꯏꯕꯤ, ꯀꯀꯥꯁꯤ ꯑꯍꯜ ꯌꯥꯝꯅ ꯑꯣꯏꯁꯤꯜꯂꯛꯂꯦ꯫ ꯅꯪꯒꯤ ꯕꯕꯥꯅ ꯊꯝꯂꯝꯕ ꯄꯣꯠ ꯈꯨꯗꯤꯡꯃꯛ ꯅꯪꯉꯣꯟꯗ ꯃꯆꯥ ꯈꯥꯏꯅ ꯑꯃꯨꯛꯇ ꯁꯤꯟꯅꯒꯦ ꯈꯜꯂꯤꯕꯅꯤ꯫" ꯁꯅꯥꯅ, "ꯑꯦ, ꯀꯀꯥꯕꯨ ꯀꯥꯏꯗ ꯑꯍꯜ ꯑꯣꯏꯔꯤꯕ? ꯑꯗꯨꯝ ꯁꯦꯟꯅꯕꯤꯀꯣ, ꯑꯩꯗꯤ ꯑꯉꯥꯡ ꯌꯥꯝ ꯑꯣꯏꯔꯤ, ꯑꯗꯨ ꯂꯣꯏꯅ ꯁꯦꯟꯅꯕ ꯉꯝꯂꯣꯏ꯫" ꯊꯣꯏꯕꯅ, "ꯀꯀꯥꯅ ꯁꯦꯟꯅꯒꯅꯤ, ꯑꯗꯨꯕꯨ ꯀꯗꯥꯏꯗ ꯀꯩꯀꯩ ꯂꯩ ꯍꯥꯏꯕꯁꯤꯗꯤ ꯅꯪꯁꯨ ꯈꯪꯖꯤꯟꯕꯅ ꯐꯩꯗꯅ꯫" ꯁꯅꯥꯅ, "ꯍꯣꯏ ꯀꯀꯥ, ꯇꯥꯛꯄꯤꯌꯨ꯫" ꯊꯣꯏꯕꯅ, "ꯂꯥꯏꯅꯤꯡꯊꯧ ꯀꯥꯗ ꯎꯄꯨ ꯑꯃꯟꯕ ꯑꯃ ꯂꯩꯕꯗꯨꯗ ꯌꯣꯠꯀꯤ ꯎꯄꯨ ꯃꯆꯥ ꯑꯍꯨꯝ ꯌꯥꯎꯕꯅꯤ꯫ ꯑꯍꯥꯟꯕ ꯃꯊꯛꯇ ꯔꯪ ꯑꯉꯥꯡꯕꯅ ꯁꯪꯕꯗꯨꯅ ꯁꯉꯥꯏ ꯅꯦꯁꯅꯦꯜ ꯀ꯭ꯂꯤꯅꯤꯛꯀꯤ ꯆꯦ ꯆꯥꯡ ꯉꯥꯛꯇꯅꯤ꯫ ꯑꯗꯨꯒ ꯑꯅꯤꯁꯨꯕ ꯔꯪ ꯑꯁꯪꯕꯅ ꯁꯪꯕꯗꯨꯅ ꯂꯧꯁꯤꯡꯒꯤ ꯄꯇꯥ ꯅꯨꯡꯗꯥꯁꯤꯡꯗꯨꯅꯤ꯫ ꯑꯗꯨꯒ ꯑꯍꯨꯝꯁꯨꯕ ꯍꯪꯒꯥꯝ ꯃꯄꯥꯜ ꯁꯪꯕꯗꯨꯅ ꯕꯦꯡꯀ ꯃꯔꯤ ꯂꯩꯅꯕ ꯆꯦ ꯆꯥꯡꯁꯤꯡ ꯌꯥꯎꯔꯤꯕꯅꯤ꯫ ꯃꯁꯤ ꯅꯍꯥꯛꯀꯤ ꯑꯄꯣꯛꯄꯅ ꯀꯀꯥꯗ ꯅꯪ ꯆꯥꯎꯗ꯭ꯔꯤ ꯐꯥꯎꯕ ꯁꯦꯟꯅꯕꯤꯌꯨ ꯍꯥꯏꯔꯝꯕꯅꯤ꯫" ꯁꯅꯥꯅ, "ꯀꯀꯥ꯫" ꯊꯣꯏꯕꯅ, "ꯑꯗꯨꯒ ꯀꯀꯥꯒꯤ ꯀꯥꯗ ꯂꯩꯔꯤꯕ ꯎꯄꯨꯗꯨꯒꯤ ꯃꯅꯨꯡꯗ ꯁ꯭ꯇꯤꯜꯒꯤ ꯎꯄꯨ ꯃꯆꯥ ꯑꯃ ꯌꯥꯎꯕꯅꯤ꯫ ꯑꯗꯨꯅ ꯅꯪꯒꯤ ꯕꯕꯥꯅ ꯑꯩꯒꯤ ꯑꯣꯏꯌꯨ ꯍꯥꯏꯗꯨꯅ ꯄꯤꯔꯝꯕ ꯗꯨꯀꯥꯟꯁꯤꯡꯒꯤ ꯆꯦ ꯆꯥꯡꯅꯤ꯫ ꯗꯨꯀꯥꯟꯁꯤꯡꯗꯨ ꯏꯄꯥꯅ ꯍꯣꯠꯅꯕꯗꯒꯤ ꯌꯥꯝ ꯆꯥꯎꯈꯠꯂꯛꯂꯦ ꯍꯥꯏꯕ ꯅꯪꯁꯨ ꯈꯪꯂꯤꯗꯨꯅꯤ꯫ ꯃꯗꯨ ꯏꯆꯥꯗ ꯏꯄꯥꯅ ꯑꯃꯨꯛ ꯄꯤꯊꯣꯛꯂꯦ ꯍꯥꯏꯕꯒꯤ ꯗꯥꯟ ꯄꯇ꯭ꯔꯒ ꯂꯣꯏꯅꯅ ꯆꯦ ꯆꯥꯡ ꯈꯨꯗꯤꯡꯃꯛ ꯌꯥꯎꯕꯅꯤ꯫" ꯁꯅꯥꯅ, "ꯀꯀꯥ, ꯑꯗꯨꯗꯤ ꯀꯀꯥꯒꯤ ꯑꯣꯏꯅ ꯑꯗꯨꯝ ꯊꯝꯕꯤꯌꯨ꯫" ꯊꯣꯏꯕꯅ, "ꯍꯥꯏ ꯑꯉꯥꯎꯕꯤ, ꯂꯣꯏꯅꯃꯛ ꯀꯀꯥꯒꯤꯅꯤ꯫ ꯍꯧꯖꯤꯛꯇꯤ ꯏꯆꯥ ꯆꯥꯎꯔꯕꯅꯤꯅ ꯏꯄꯥꯒꯤ ꯏꯔꯜꯁꯤꯡꯁꯤ ꯏꯆꯥꯒꯤ ꯉꯥꯛꯇꯅꯤ꯫" ꯁꯅꯥ ꯃꯔꯨ ꯂꯨꯛꯊꯔꯒ ꯃꯄꯤ ꯏꯔꯥ ꯆꯦꯜꯂꯒ ꯍꯥꯏꯔꯛꯏ, "ꯀꯀꯥꯕꯨ ꯑꯩꯒꯤ ꯏꯄꯥ ꯑꯣꯏꯅ ꯐꯪꯖꯕꯁꯤ ꯅꯆꯥꯒꯤ ꯂꯥꯏꯕꯛꯁꯤ ꯀꯌꯥꯗ ꯐꯈ꯭ꯔꯕꯅꯣ꯫ ꯃꯄꯣꯛ ꯃꯄꯣꯛ ꯈꯨꯗꯤꯡꯗ ꯀꯀꯥꯒꯤ ꯂꯃꯟ ꯅꯆꯥꯅ ꯇꯣꯟꯗꯨꯅ ꯑꯗꯨꯝ ꯂꯩꯔꯅꯤ꯫" ꯊꯣꯏꯕꯅ, "ꯏꯆꯥ ꯊꯣꯏꯕꯤ, ꯀꯔꯤꯁꯨ ꯈꯜꯂꯨꯅꯨ꯫ ꯃꯤꯑꯣꯏꯕ ꯃꯄꯣꯛꯄꯨ ꯀꯅꯥꯅ ꯀꯅꯥꯒꯤ ꯂꯃꯟ ꯇꯣꯟꯗꯕ ꯌꯥꯎꯕꯒꯦ? ꯄꯨꯝꯅꯃꯛ ꯏꯁꯣꯔ ꯃꯥꯒꯤ ꯑꯅꯤꯡꯕꯅꯤ꯫ ꯏꯕꯨꯡꯉꯣ ꯃꯥꯒꯤ ꯂꯤꯂꯥ ꯉꯥꯛꯇꯅꯤ꯫ ꯅꯪꯗ ꯅꯠꯇꯦ, ꯅꯪꯕꯨ ꯏꯆꯥ ꯑꯣꯏꯅ ꯐꯪꯖꯔꯨꯕ ꯀꯀꯥꯁꯨ ꯄꯨꯟꯁꯤꯁꯦ ꯂꯥꯏꯕꯛ ꯐꯔꯤꯅꯤ꯫ ꯌꯨꯝ ꯄꯥꯟꯕ ꯍꯥꯏꯕꯁꯤ ꯃꯆꯥ ꯐꯪꯅꯕꯒꯤꯗꯃꯛꯇꯅꯤ꯫ ꯑꯗꯨꯕꯨ ꯀꯀꯥꯗꯤ ꯏꯝꯕꯥꯜ ꯀꯩꯕꯥꯜꯂꯨꯗ꯭ꯔꯕꯁꯨ ꯏꯆꯥꯕꯨ ꯐꯪꯂꯦ, ꯏꯆꯥꯒꯤ ꯀꯨꯝꯍꯩ ꯌꯦꯡꯂꯦ, ꯀꯀꯥ ꯄꯦꯜꯂꯦ꯫ ꯀꯀꯥꯅ ꯏꯁꯣꯔꯕꯨ ꯊꯥꯒꯠꯂꯤ꯫ ꯁꯤ ꯃꯉꯥꯏ ꯄꯨꯟꯁꯤ ꯍꯥꯏꯕꯕꯨ꯫ ꯍꯧꯖꯤꯛ ꯏꯆꯥꯕꯨ ꯃꯐꯝ ꯆꯥꯕ ꯑꯃꯗ ꯊꯥꯖꯔꯕꯗꯤ ꯏꯄꯥꯒꯤ ꯊꯧꯗꯥꯡ ꯈꯔ ꯃꯈꯩ ꯀꯣꯛꯂꯅꯤ꯫" ꯁꯅꯥꯅ, "ꯀꯀꯥ꯫" ꯊꯣꯏꯕꯅ, "ꯇꯧꯕꯇꯕꯨ ꯀꯀꯥꯅ ꯏꯆꯥꯕꯨ ꯑꯩꯅ ꯄꯥꯝꯕ ꯅꯨꯄꯥꯗ ꯅꯝ ꯍꯥꯗꯨꯅ ꯊꯥꯖꯔꯣꯏ꯫ ꯏꯆꯥꯅ ꯑꯄꯥꯝꯕꯗꯨ ꯀꯀꯥꯅ ꯇꯧꯒꯦ ꯈꯜꯂꯤ꯫ ꯋꯥꯈꯜ ꯂꯩꯕꯤ ꯏꯆꯥꯅꯤ꯫ ꯅꯪꯅ ꯈꯟꯖꯕꯗꯨ ꯊꯣꯏꯅ ꯐꯠꯇꯕ ꯑꯣꯏꯔꯣꯏ ꯍꯥꯏꯕꯁꯤ ꯀꯀꯥꯒꯤ ꯊꯥꯖꯕꯅꯤ꯫" ꯁꯅꯥ ꯏꯀꯥꯏꯗꯨꯅ ꯍꯥꯏꯔꯛꯏ, "ꯑꯩꯗꯤ ꯀꯀꯥꯒ ꯁꯨꯝ ꯂꯩꯔꯅꯤ꯫" ꯊꯣꯏꯕ ꯃꯆꯥꯅ ꯏꯀꯥꯏꯔꯦ ꯍꯥꯏꯕꯗꯨ ꯈꯪꯂꯦ꯫ "ꯏꯍꯦ, ꯁꯤꯗꯕꯨ ꯏꯀꯥꯏꯅꯤꯡꯉꯥꯏ ꯀꯔꯤ ꯂꯩꯔꯤꯒꯦ? ꯃꯄꯥ ꯃꯆꯥ ꯍꯥꯏꯕꯁꯤꯗꯤ ꯍꯤꯔꯝ ꯈꯨꯗꯤꯡꯃꯛꯇ ꯊꯧꯅꯥ ꯐꯅ ꯑꯐ ꯐꯠꯇ ꯇꯥꯟꯅꯒꯗꯕꯅꯤ꯫ ꯃꯗꯨꯒꯤ ꯀꯦꯄꯥꯁꯤꯇꯤ ꯂꯩꯕ ꯃꯤꯗꯨ ꯑꯌꯥꯝꯕꯅ ꯑꯐꯕ ꯑꯣꯏꯒꯗꯣꯔꯤꯕꯅꯤ꯫" ꯇꯟꯖꯥꯗꯨꯗ ꯊꯣꯏꯕꯒꯤ ꯐꯣꯟ ꯂꯥꯛꯏ꯫ ꯊꯣꯏꯕꯅ, "ꯍꯜꯂꯣ, ꯁꯦꯛꯃꯥꯏꯒꯤ ꯗꯨꯀꯥꯟꯗꯒꯤ ꯇꯧꯔꯛꯄ ꯐꯣꯟꯅꯤ, ꯃꯇꯝꯁꯨ ꯊꯦꯡꯂꯦ꯫" ꯅꯨꯄꯥ ꯑꯃꯅ, "ꯇꯥꯏꯕꯨꯡꯉꯣ, ꯗꯨꯀꯥꯟ ꯊꯪꯅꯕꯁꯤꯅ ꯌꯥꯝ ꯈꯠꯅꯕ ꯍꯧꯔꯦ, ꯀꯝꯗꯧꯁꯤꯒꯦ?" ꯊꯣꯏꯕꯅ, "ꯃꯔꯝ ꯀꯔꯤꯒꯤꯅꯣ?" ꯅꯨꯄꯥꯗꯨꯅ, "ꯂꯝ ꯍꯦꯟꯖꯤꯜꯂꯤ ꯍꯦꯟꯖꯤꯟꯗꯦ ꯍꯥꯏꯕꯒꯤꯅꯤ, ꯇꯥꯏꯕꯨꯡꯉꯣ ꯑꯃꯨꯛꯇꯪ ꯀꯧꯕꯤꯌꯨ ꯍꯥꯏꯔꯤ꯫" ꯊꯣꯏꯕꯅ, "ꯄꯨꯡ ꯀꯌꯥ ꯇꯥꯔꯦ?" ꯌꯦꯡꯕꯗ 7 ꯇꯥꯔꯝꯗꯧꯔꯦ꯫ "ꯐꯔꯦ, ꯑꯩ ꯉꯥꯏꯍꯥꯛ ꯐꯠ ꯌꯧꯔꯛꯂꯒꯦ, ꯅꯣꯡꯁꯨ ꯈꯔ ꯄꯥꯊꯔꯤꯉꯩꯁꯤꯗ꯫ ꯊꯝꯃꯦ, ꯊꯝꯃꯦ꯫" ꯁꯅꯥꯅ, "ꯑꯁ, ꯍꯌꯦꯡ ꯑꯣꯏꯅ ꯆꯠꯄꯤꯔꯣ ꯀꯀꯥ꯫" ꯁꯅꯥ ꯃꯁꯥꯗꯨ ꯏꯍꯩ ꯍꯩꯅꯗꯕ ꯐꯥꯎꯏ, ꯃꯤꯍꯨꯜꯁꯨ ꯏꯁꯨ ꯁꯨꯗꯦ꯫ ꯊꯣꯏꯕꯅ, "ꯀꯩꯁꯨ ꯇꯧꯔꯣꯏ, ꯏꯆꯥꯁꯤꯗꯤ ꯉꯜꯂꯤꯌꯦ꯫" ꯔꯣꯕꯔꯠꯄꯨ ꯀꯧꯔꯛꯏ ꯊꯣꯏꯕꯅ꯫ ꯊꯣꯏꯕꯅ, "ꯍꯥꯏ ꯔꯣꯕꯔꯠ, ꯑꯉꯥꯡꯁꯤ ꯑꯩ ꯂꯥꯛꯇ꯭ꯔꯤ ꯐꯥꯎꯕ ꯈꯔ ꯌꯦꯡꯂꯝꯃꯨ꯫ ꯀꯨꯏꯔꯣꯏ, ꯁꯦꯛꯃꯥꯏ ꯐꯥꯎꯗꯅꯤ, ꯐꯠ ꯂꯥꯛꯀꯦ꯫" ꯔꯣꯕꯔꯠꯅ, "ꯐꯒꯅꯤ ꯀꯀꯥ꯫" ꯊꯣꯏꯕꯅ, "ꯅꯈꯣꯏ ꯂꯣꯏꯅ ꯁꯨꯅ ꯂꯩꯕ ꯅꯠꯇ꯭ꯔꯥ?" ꯔꯣꯕꯔꯠꯅ, "ꯍꯣꯏ ꯀꯀꯥ꯫" ꯊꯣꯏꯕꯅ, "ꯑꯠꯁꯥ, ꯑꯗꯨꯗꯤ ꯑꯩ ꯆꯠꯂꯨꯈꯤꯒꯦꯀꯣ꯫" ꯑꯁꯣꯝꯅ ꯊꯣꯏꯕ ꯆꯠꯈ꯭ꯔꯦ꯫ ꯑꯁꯣꯝꯗ ꯈꯠꯅ ꯆꯩꯅꯕꯗꯨ ꯈꯥꯟꯗꯣꯛꯂꯒ ꯌꯥꯅꯕ ꯑꯃ ꯄꯨꯔꯛꯄꯗ ꯈꯔ ꯊꯦꯡꯗꯣꯛꯈ꯭ꯔꯦ꯫ ꯅꯨꯃꯤꯗꯥꯡ ꯄꯨꯡ 11 ꯔꯣꯝ ꯇꯥꯔꯦ꯫ ꯃꯍꯥꯛ ꯌꯨꯝꯗ ꯆꯠꯂꯒꯦ ꯍꯥꯏꯗꯨꯅ ꯒꯥꯔꯤ ꯊꯧꯒꯠꯂꯛꯏ꯫ ꯅꯣꯡꯅ ꯄꯨꯡꯃꯝ ꯃꯝꯂꯕ ꯑꯃꯝꯕ ꯊꯥꯁꯤꯒꯤ ꯑꯍꯤꯡꯅꯤ꯫ ꯃꯤꯆꯤꯛ ꯃꯤꯔꯥꯎꯈꯣꯜ ꯑꯃꯠꯇ ꯇꯥꯗ꯭ꯔꯦ꯫ ꯌꯥꯝꯅ ꯂꯟꯅ ꯒꯥꯔꯤ ꯑꯃ ꯑꯅꯤ ꯊꯩꯅꯕ ꯅꯠꯇꯅ ꯀꯅꯥꯁꯨ ꯊꯦꯡꯅꯗ꯭ꯔꯦ꯫ ꯃꯌꯥꯏ ꯑꯣꯏꯔꯞ ꯀꯟꯅ ꯅꯨꯡꯁꯤꯠꯅ ꯁꯤꯠꯂꯤ꯫ ꯅꯣꯡꯁꯨ ꯂꯦꯞꯄ ꯂꯩꯇꯅ ꯍꯩꯊꯔꯤ꯫ ꯅꯣꯡꯊꯥꯡꯅ ꯑꯃꯨꯛꯃꯨꯛ ꯉꯥꯜꯂꯛꯄꯗ ꯎꯄꯥꯜ ꯋꯥꯄꯥꯜꯁꯤꯡꯅ ꯃꯆꯨꯝ ꯇꯥꯗꯨꯅ ꯐꯦꯔꯦ ꯐꯦꯔꯦ ꯍꯥꯏꯔꯤ꯫ ꯀꯤꯒꯟꯗꯕ ꯊꯣꯏꯕꯁꯨ ꯒꯥꯔꯤꯒꯤ ꯂꯥꯏꯠꯇꯨ ꯉꯥꯟꯅ ꯊꯥꯜꯂꯒ ꯃꯌꯥꯏ ꯑꯣꯏꯔꯞ ꯀꯟꯅ ꯊꯧꯔꯛꯂꯤ꯫ ꯈꯣꯡꯍꯥꯝꯄꯥꯠ ꯆꯤꯡꯒꯣꯜ ꯃꯄꯥꯗꯨ ꯂꯥꯟꯊꯣꯛꯇ꯭ꯔꯤꯉꯩꯗ ꯂꯝꯕꯤꯒꯤ ꯃꯌꯥꯏ ꯃꯔꯛꯇ ꯇ꯭ꯔꯛ ꯑꯃꯒ ꯋꯤꯡꯒꯔ ꯑꯃꯒ ꯐꯥꯏꯖꯤꯟꯗꯨꯅ ꯅꯥꯇꯩ ꯏꯆꯥ ꯆꯥꯗꯅ ꯂꯩꯔꯝꯃꯤ꯫ ꯈꯨꯗꯛꯇ ꯊꯣꯏꯕ ꯕ꯭ꯔꯦꯛ ꯅꯦꯠꯂꯤ꯫ ꯍꯦꯛ ꯂꯦꯞꯄꯒ ꯒꯥꯔꯤ ꯑꯅꯤꯗꯨꯗꯒꯤ ꯃꯃꯥꯏ ꯈꯨꯝꯖꯤꯟꯕ ꯅꯨꯄꯥ ꯈꯔꯅ ꯊꯣꯏꯕ ꯇꯝꯅ ꯅꯣꯡꯃꯩ ꯔꯥꯎꯟ ꯀꯌꯥ ꯂꯦꯞꯇꯅ ꯀꯥꯞꯁꯤꯜꯂꯛꯏ꯫ ꯂꯩꯊꯣꯛꯄꯗ ꯈꯨꯗꯣꯡꯆꯥꯕ ꯐꯪꯍꯧꯗ꯭ꯔꯕ ꯊꯣꯏꯕ ꯒꯥꯔꯤ ꯃꯅꯨꯡꯗꯨꯗ ꯃꯀꯣꯛ ꯑꯃꯁꯨꯡ ꯃꯊꯕꯥꯛꯇ ꯃꯔꯨ ꯀꯌꯥ ꯄꯥꯜꯂꯦ꯫ ꯑꯁꯨꯝꯅ ꯇꯥꯇꯥ ꯑꯗꯨꯅ ꯁꯦꯛꯃꯥꯏꯔꯣꯝꯗ ꯍꯥꯏꯈ꯭ꯔꯦ, ꯑꯗꯨꯒ ꯋꯤꯡꯒꯔ ꯑꯗꯨꯅ ꯏꯝꯐꯥꯜꯔꯣꯝꯗ ꯍꯥꯏꯔꯛꯈ꯭ꯔꯦ꯫ ꯀꯅꯥꯁꯨ ꯎꯍꯧꯗꯅ ꯊꯣꯏꯕ ꯃꯐꯝ ꯑꯗꯨꯗ ꯄꯨꯟꯁꯤꯒꯤ ꯑꯔꯣꯏꯕ ꯌꯥꯍꯤꯞ ꯇꯥꯜꯂꯦ꯫ ꯁꯣꯝꯗ ꯊꯦꯡꯖꯤꯜꯂꯛꯄꯗꯨꯗ ꯁꯅꯥ ꯇꯝꯐꯥ ꯂꯩꯐꯝ ꯈꯪꯂꯛꯇ꯭ꯔꯦ꯫ ꯃꯥꯏ ꯀꯀꯥꯗ ꯐꯣꯟ ꯇꯧꯕ ꯂꯦꯞꯇꯦ, ꯑꯗꯨꯕꯨ ꯄꯥꯏꯔꯛꯄ ꯀꯧꯕ ꯂꯩꯈꯤꯗ꯭ꯔꯦ꯫ ꯂꯩꯕ ꯌꯥꯗ꯭ꯔꯗꯨꯅ ꯔꯣꯕꯔꯠꯀꯤ ꯃꯅꯥꯛꯇ ꯂꯥꯛꯏ꯫ "ꯗꯥ ꯔꯣꯕꯔꯠ, ꯄꯨꯡꯁꯤ 12:30 ꯇꯥꯔꯛꯂꯦ꯫ ꯀꯀꯥꯗꯨ ꯐꯣꯟ ꯄꯥꯏꯔꯛꯇ꯭ꯔꯦ, ꯀꯩꯗꯧꯔꯕꯅꯣ ꯈꯪꯗ꯭ꯔꯦ꯫" ꯔꯣꯕꯔꯠꯅ, "ꯃꯦꯗꯥꯝ, ꯑꯩ ꯇꯧꯔꯒ ꯌꯦꯡꯖꯒꯦ꯫" ꯔꯣꯕꯔꯠꯅ ꯀꯣꯜ ꯇꯧꯏ, ꯑꯗꯨꯕꯨ ꯈꯦꯠꯅꯕ ꯀꯔꯤꯁꯨ ꯂꯩꯇ꯭ꯔꯦ꯫ ꯔꯤꯡꯗꯤ ꯆꯠꯂꯒ ꯐꯣꯟꯗꯤ ꯄꯥꯏꯈꯠꯂꯛꯈꯤꯗ꯭ꯔꯦ꯫ ꯑꯁꯨꯝꯅ ꯐꯅ ꯀꯨꯏꯅ ꯁꯅꯥ ꯇꯝꯐꯥ ꯃꯍꯥꯛꯀꯤ ꯀꯀꯥꯕꯨ ꯑꯍꯤꯡ ꯆꯨꯞꯄ ꯈꯥꯡꯗꯨꯅ ꯉꯥꯏꯔꯛꯂꯦ꯫ ꯄꯨꯡ 2:30ꯃꯨꯛ ꯇꯥꯔꯛꯄꯗ ꯔꯣꯕꯔꯠꯅ ꯍꯥꯏꯔꯛꯏ, "ꯃꯦꯗꯥꯝ, ꯀꯀꯥꯗꯣ ꯍꯌꯦꯡꯒꯨꯝꯕ ꯂꯥꯛꯂꯒꯦ ꯈꯜꯂꯝꯕ ꯌꯥꯏ꯫ ꯆꯥꯛꯇꯤ ꯆꯥꯔꯕ꯭ꯔꯣ?" ꯁꯅꯥꯅ, "ꯆꯥꯗ꯭ꯔꯤꯌꯦ ꯗꯥ, ꯀꯀꯥ ꯂꯥꯛꯂꯒ ꯄꯨꯟꯅ ꯆꯥꯃꯤꯟꯅꯗꯣꯏꯅꯤ꯫ ꯍꯌꯦꯡ ꯂꯥꯛꯀꯦ ꯈꯜꯂꯕꯁꯨ ꯄꯥꯎꯗꯤ ꯄꯤꯔꯛꯄ ꯌꯥꯏꯗꯅ꯫ ꯀꯀꯥ ꯁꯨꯃꯥꯏꯅ ꯑꯃꯨꯛꯇ ꯇꯧꯗꯕꯅꯤ ꯗꯗꯥ꯫" ꯈꯨꯗꯛꯇꯨꯗ ꯔꯣꯕꯔꯠꯀꯤ ꯀꯣꯜ ꯂꯥꯛꯏ꯫ ꯔꯣꯕꯔꯠꯅ, "ꯍꯜꯂꯣ?" ꯔꯣꯕꯔꯠ ꯆꯞ ꯂꯦꯞꯈ꯭ꯔꯦ, ꯋꯥ ꯃꯈꯥꯁꯨ ꯇꯥꯔꯛꯇ꯭ꯔꯦ꯫ ꯁꯅꯥꯅ, "ꯀꯩꯗꯧꯔꯒꯦ ꯗꯥ ꯔꯣꯕꯔꯠ? ꯀꯅꯥꯒꯤꯅꯣ? ꯀꯀꯥ ꯁꯦꯛꯃꯥꯏꯗ ꯂꯩꯔꯤ ꯍꯥꯏꯕ꯭ꯔꯣ?" ꯔꯣꯕꯔꯠ ꯈꯨꯝꯗꯦ꯫ ꯁꯅꯥꯗ ꯃꯨꯟꯅ ꯌꯦꯡꯂꯒ ꯇꯨꯃꯤꯟ ꯂꯩꯈ꯭ꯔꯦ꯫ ꯁꯅꯥꯅ, "ꯀꯩꯗꯧꯔꯒꯦ ꯍꯥꯏꯕꯗ?" ꯔꯣꯕꯔꯠ ꯌꯥꯏꯃꯒ ꯆꯥꯎꯕꯤꯒ ꯀꯧꯔꯛꯏ꯫ "ꯏꯅꯦ, ꯃꯥꯃ!" ꯑꯅꯤꯗꯨ ꯊꯣꯛꯂꯛꯏ꯫ "ꯀꯩ ꯂꯩꯔꯦ ꯏꯕꯨꯡꯉꯣ?" ꯔꯣꯕꯔꯠꯅ, "ꯑꯉꯥꯡꯁꯤ ꯁꯦꯟꯅꯕꯤꯔꯝꯃꯨ꯫ ꯀꯅꯥ ꯂꯩ? ꯅꯈꯣꯏ ꯂꯣꯏꯅ ꯊꯣꯛꯂꯛꯑꯣ꯫" ꯃꯥꯒ ꯂꯩꯃꯤꯟꯅꯕꯁꯤꯡꯗꯨ ꯀꯧꯔꯛꯏ꯫ ꯔꯣꯕꯔꯠꯅ, "ꯅꯈꯣꯏ ꯃꯉꯥ ꯑꯩꯒ ꯆꯠꯁꯤ, ꯑꯗꯨꯒ ꯅꯈꯣꯏ ꯑꯇꯩꯁꯤꯗ ꯑꯉꯥꯡꯁꯤ ꯁꯦꯟꯅꯔꯝꯃꯨ꯫ ꯑꯩ ꯍꯦꯛ ꯊꯣꯛꯈꯤꯕꯒ ꯒꯦꯠꯁꯤ ꯆꯦꯠꯅ ꯂꯣꯟꯁꯤꯜꯂꯨ, ꯆꯦꯛꯁꯤꯟꯅ ꯂꯩꯔꯝꯃꯨ꯫" ꯔꯣꯕꯔꯠ ꯆꯠꯀꯦ ꯇꯧꯕꯗ ꯁꯅꯥꯅ ꯇꯞꯄ ꯑꯆꯦꯠꯄ ꯈꯣꯟꯖꯦꯜꯗ ꯔꯣꯕꯔꯠꯄꯨ ꯀꯧꯔꯛꯏ꯫ "ꯗꯥ ꯔꯣꯕꯔꯠ, ꯉꯥꯏꯕꯤꯈꯣ꯫" ꯔꯣꯕꯔꯠ ꯈꯪꯂꯦꯞ ꯂꯦꯞꯄꯤ꯫ ꯁꯅꯥꯅ ꯔꯣꯕꯔꯠꯇ ꯃꯨꯟꯅ ꯌꯦꯡꯂꯒ, "ꯀꯀꯥ, ꯀꯔꯤ ꯇꯧꯔꯕꯒꯦ?" ꯔꯣꯕꯔꯠ ꯂꯨꯛꯊꯔꯒ, "ꯃꯦꯗꯥꯝ, ꯏꯕꯨꯡꯒꯤ ꯏꯕꯦꯝꯃ ꯁꯅꯥꯇꯝꯐꯥ, ꯀꯔꯝꯅ ꯋꯥꯐꯝꯁꯤ ꯅꯉꯣꯟꯗ?" ꯁꯅꯥꯅ, "ꯇꯥꯛꯄꯤꯌꯨ, ꯑꯩꯒꯤ ꯀꯀꯥ꯫" ꯃꯁꯥꯗꯨ ꯆꯤꯡꯅꯕꯅ ꯁꯅꯥ ꯋꯥꯍꯪ ꯂꯣꯏꯕ ꯉꯝꯗ꯭ꯔꯦ꯫ ꯔꯣꯕꯔꯠ ꯂꯂꯛ ꯇꯧꯅ, "ꯀꯀꯥꯗꯨ ꯈꯣꯡꯍꯥꯝꯄꯥꯠ ꯆꯤꯡꯒꯣꯜꯗ ꯁꯛꯈꯪꯗꯕꯁꯤꯡꯅ ꯀꯥꯞꯇꯨꯅ꯫" ꯁꯅꯥ ꯂꯦꯞꯂꯝꯕꯗꯒꯤ ꯇꯨꯡꯗ ꯈꯣꯡꯊꯥꯡ ꯑꯃꯅꯤ ꯍꯜꯂꯤ꯫ ꯁꯅꯥꯅ ꯃꯇꯣꯝꯇ ꯇꯨꯃꯤꯟꯅ ꯁꯣꯜꯂꯤ, "ꯅꯠꯇꯦ, ꯅꯠꯇꯦ꯫" ꯑꯗꯨꯗꯒꯤ ꯃꯍꯥꯛ ꯂꯩꯃꯥꯏꯗ ꯇꯞꯅ ꯐꯝꯊꯈ꯭ꯔꯦ꯫ ꯑꯍꯤꯡ ꯆꯨꯞꯄ ꯃꯍꯥꯛ ꯀꯀꯥꯕꯨ ꯉꯥꯏꯖꯕꯗ ꯈꯣꯝꯖꯤꯟꯕ ꯀꯥꯎꯔꯕ ꯁꯝꯂꯥꯡꯗꯨ ꯆꯣꯏꯖꯥꯏꯅꯅ ꯐꯥꯅ ꯇꯥꯔꯦ꯫ ꯃꯍꯥꯛ ꯂꯥꯎ ꯈꯣꯡꯗꯦ, ꯑꯗꯨꯕꯨ ꯔꯣꯕꯔꯠꯇ ꯌꯦꯡꯂꯤꯕ ꯊꯝꯕꯥꯜ ꯃꯥꯟꯕꯤ ꯃꯤꯠꯁꯅꯥ ꯑꯅꯤꯗꯨꯗꯒꯤ ꯄꯤꯔꯥꯡꯗꯤ ꯂꯦꯞꯄ ꯂꯩꯇꯅ ꯍꯩꯊꯔꯛꯂꯦ꯫ ꯃꯅꯥꯛꯇ ꯂꯩꯔꯤꯕ ꯁꯣꯐꯥꯗꯨꯗ ꯈꯨꯠꯄꯥꯏ ꯆꯦꯠꯅ ꯄꯥꯏꯔꯤꯕ ꯃꯈꯨꯠꯇꯨꯅ ꯃꯥꯒꯤ ꯊꯃꯣꯏꯒꯤ ꯃꯩꯆꯥꯛꯇꯣ ꯀꯗꯥꯏ ꯐꯥꯎꯕ ꯌꯧꯔꯒꯦ ꯍꯥꯏꯕꯁꯤ ꯑꯎꯕ ꯄꯨꯝꯅꯃꯛꯅ ꯈꯪꯂꯦ꯫ ꯔꯣꯕꯔꯠꯅ ꯏꯪꯒꯤꯠ ꯇꯧꯗꯨꯅ ꯆꯠꯀꯗꯕ ꯃꯈꯣꯏꯈꯩ ꯊꯣꯛꯈ꯭ꯔꯦ꯫ ꯆꯥꯎꯕꯤꯅ ꯆꯪꯁꯤꯜꯂꯛꯇꯨꯅ ꯁꯅꯥꯒꯤ ꯃꯀꯣꯛꯇ ꯅꯥꯟꯊꯕꯤꯔꯒ ꯇꯞꯅ ꯀꯧꯔꯛꯏ, "ꯏꯕꯦꯝꯃ꯫" ꯁꯅꯥ ꯈꯨꯝꯂꯛꯈꯤꯗ꯭ꯔꯦ, ꯍꯧꯁꯨ ꯍꯧꯒꯠꯂꯛꯇ꯭ꯔꯦ꯫ ꯊꯝꯕꯥꯜ ꯃꯥꯟꯕꯤ ꯃꯥꯏꯊꯣꯡꯗꯨ ꯃꯩꯆꯥꯛꯅ ꯀꯥꯍꯠꯈ꯭ꯔꯦ꯫ ꯑꯅꯤꯔꯛ ꯁꯨꯕ ꯑꯣꯏꯅ ꯑꯃꯨꯛꯀ ꯇꯞꯅ ꯁꯣꯜꯂꯛꯏ, "ꯀꯀꯥ꯫" ꯑꯗꯨꯗꯒꯤ ꯃꯍꯥꯛ ꯍꯧꯒꯠꯂꯒ ꯆꯠꯈ꯭ꯔꯦ꯫ ꯃꯇꯨꯡꯗ ꯆꯥꯎꯕꯤꯅ ꯏꯟꯅꯔꯛꯂꯤꯕꯗꯨ ꯃꯥ ꯈꯪꯗꯦ꯫ ꯆꯨꯝꯗ꯭ꯔꯤꯡ ꯃꯥꯏ ꯀꯀꯥꯒꯤ ꯀꯥ ꯇꯝꯅ ꯆꯪꯂꯛꯏ꯫ ꯊꯣꯡꯖꯤꯟꯗ ꯃꯥꯏ ꯀꯀꯥꯅ ꯇꯣꯡꯂꯝꯕ ꯆꯄꯜ ꯖꯨꯔꯥꯗꯨ ꯂꯩꯔꯝꯃꯤ꯫ ꯃꯍꯥꯛ ꯑꯗꯨꯒꯤ ꯃꯅꯥꯛꯇ ꯐꯝꯊꯈ꯭ꯔꯦ, ꯑꯗꯨꯒ ꯆꯄꯜ ꯑꯗꯨ ꯂꯧꯈꯠꯂꯒ ꯀꯣꯟꯁꯤꯟꯈ꯭ꯔꯦ꯫ ꯃꯇꯝꯕꯥꯛꯇ ꯂꯩꯔꯤꯕ ꯆꯄꯜꯗꯨ ꯃꯔꯥꯏꯕꯛꯇ ꯊꯝꯂꯒ ꯍꯤꯛ ꯍꯤꯛ ꯂꯥꯎꯅ ꯀꯞꯂꯛꯂꯦ꯫ ꯉꯁꯤꯗꯤ ꯅꯍꯥꯟꯈꯩꯒꯨꯝ ꯏꯄꯥꯒꯤ ꯊꯣꯏꯕꯤ ꯍꯥꯏꯗꯨꯅ ꯀꯧꯔꯒ ꯊꯦꯝꯕꯤꯅꯕ ꯀꯅꯥꯁꯨ ꯂꯩꯈꯤꯗ꯭ꯔꯦ꯫ ꯆꯥꯎꯕꯤꯁꯨ ꯃꯆꯤ ꯑꯃꯗ ꯇꯨꯃꯤꯟꯅ ꯀꯞꯇꯨꯅ ꯂꯩ꯫ ꯉꯁꯤꯗꯤ ꯃꯈꯣꯏ ꯃꯌꯥꯝꯅ ꯂꯨꯅ ꯇꯧꯖꯈ꯭ꯔꯕ ꯅꯨꯡꯁꯤꯔꯕꯤ ꯅꯨꯄꯤ ꯃꯆꯥꯗꯨꯒꯤ ꯃꯤꯀꯞ ꯑꯗꯨ ꯊꯦꯝꯂꯨꯕꯒꯤ ꯄꯥꯡꯒꯜ ꯃꯉꯣꯟꯗ ꯂꯩꯇ꯭ꯔꯦ꯫